ꯍꯜꯂꯣ ꯃꯌꯥꯝ, ꯑꯩ ꯉꯁꯤ ꯂꯣꯛ ꯊꯨꯡꯕꯗꯨꯒ ꯃꯁꯥꯁꯦ ꯅꯨꯡꯉꯥꯏꯇꯔꯦ꯫ ꯑꯗꯨꯒ ꯑꯗꯨꯝ ꯑꯩꯅ ꯌꯨꯝꯗ ꯊꯥꯕ, ꯒꯥꯔꯗꯦꯅꯤꯡ ꯇꯧꯕ ꯑꯗꯨ ꯈꯤꯇꯪꯅ ꯌꯦꯡꯍꯟꯅꯤꯡꯅ ꯃꯌꯥꯝꯗ ꯎꯠꯄꯅꯤ꯫ ꯁꯦ ꯑꯩ ꯀꯦꯞꯁꯤꯀꯝ ꯊꯥꯕ꯫ ꯇꯣ ꯀꯦꯞꯁꯤꯀꯝꯁꯦ ꯃꯨꯜꯂꯦ, ꯑꯍꯨꯝꯈꯛꯅꯤ ꯁꯤꯁꯦ꯫ ꯇꯣ ꯅꯛꯅ ꯌꯦꯡꯍꯟꯒꯦ, ꯑꯦꯛꯗꯝ ꯑꯦꯄꯜ ꯃꯆꯥ ꯃꯥꯜꯂꯦ ꯐꯖꯕꯅ꯫ ꯁꯤꯅꯤ ꯑꯩꯒꯤ ꯀꯦꯞꯁꯤꯀꯝꯅꯤ꯫ ꯑꯗꯨꯗꯒꯤ ꯑꯁꯤꯅ ꯖꯦꯅꯝ, ꯖꯦꯅꯝꯁꯨ ꯑꯩ ꯁꯨꯃꯥꯏꯅ ꯈꯔ ꯊꯥꯔꯦ꯫ ꯑꯗ ꯑꯩꯒꯤ ꯖꯥꯏꯍꯪ ꯈꯔꯅ ꯁꯨꯃꯥꯏꯅ ꯊꯥꯔꯦ, ꯖꯥꯏꯍꯪ ꯑꯣꯜꯂꯁꯦ꯫ ꯑꯗꯨ ꯐꯤꯁꯀꯤ ꯄꯦꯛꯇꯨꯒ ꯊꯥꯔꯤꯅꯤ꯫ ꯑꯩ ꯃꯁꯥ ꯅꯨꯡꯉꯥꯏꯇꯦ, ꯑꯗꯨꯒꯤ ꯑꯗꯨꯝ ꯁꯨꯃꯥꯏꯅ ꯁꯤꯗ ꯌꯦꯡꯍꯜꯂꯒꯦ꯫ ꯑꯗꯨꯒꯤ ꯌꯦꯡꯍꯜꯂꯤꯅꯤ꯫ ꯃꯅꯥꯛ ꯅꯛꯅ ꯌꯦꯡꯍꯟꯒꯦꯀꯣ꯫ ꯑꯁꯤ ꯑꯃ, ꯑꯁꯤ ꯑꯅꯤ, ꯎꯗ꯭ꯔꯦ, ꯎꯕ꯭ꯔꯥ?